ꯃꯅꯤꯄꯨꯔꯗ ꯀꯣꯚꯤꯗꯀꯤ ꯂꯥꯏꯆꯠ ꯃꯤꯄꯥꯏꯅꯤꯡꯉꯥꯏ ꯑꯣꯏꯕ ꯊꯥꯛ ꯌꯧꯔꯦ꯫ ꯅꯧꯅ 358 ꯄꯣꯖꯤꯇꯤꯚ ꯑꯣꯏꯗꯨꯅ ꯄꯣꯖꯤꯇꯤꯚꯤꯇꯤ ꯔꯦꯠ ꯆꯥꯗ 14.3 ꯌꯧꯈ꯭ꯔꯦ꯫ ꯀꯣꯚꯤꯗ-19ꯒꯤ ꯌꯥꯝꯅ ꯂꯧꯅꯒꯟꯕ ꯑꯣꯃꯤꯀ꯭ꯔꯣꯟ ꯚꯦꯔꯤꯌꯦꯟꯠꯅ ꯏꯟꯗꯤꯌꯥ ꯌꯥꯎꯅ ꯃꯥꯂꯦꯝꯒꯤ ꯂꯩꯕꯥꯛ ꯀꯌꯥꯗ ꯂꯥꯏꯆꯠ ꯑꯁꯤꯒꯤ ꯑꯍꯨꯝꯁꯨꯕ ꯋꯦꯕ ꯂꯥꯛꯍꯟꯗꯨꯅ ꯃꯤꯁꯤ ꯃꯤꯅꯥ ꯊꯣꯛꯄꯒꯤ ꯆꯥꯡ ꯀꯥ ꯍꯦꯟꯅ ꯋꯥꯡꯈꯠꯂꯛꯂꯤꯕ ꯑꯁꯤꯒꯤ ꯃꯅꯨꯡ ꯆꯟꯅ ꯃꯅꯤꯄꯨꯔꯗꯁꯨ ꯍꯧꯈꯤꯕ ꯆꯌꯣꯜ ꯈꯔ ꯑꯁꯤꯗ ꯀꯣꯚꯤꯗ ꯄꯣꯖꯤꯇꯤꯚ ꯑꯣꯏꯕꯒꯤ ꯆꯥꯡ ꯋꯥꯡꯈꯠꯂꯛꯇꯨꯅ ꯌꯥꯝꯅ ꯃꯤꯄꯥꯏꯅꯤꯡꯉꯥꯏ ꯑꯣꯏꯕ ꯇꯥꯡꯀꯛ ꯑꯃ ꯌꯧꯔꯦ꯫ ꯃꯅꯤꯄꯨꯔꯒꯤ ꯑꯣꯏꯅ ꯍꯧꯈꯤꯕ ꯄꯨꯡ 24 ꯑꯁꯤꯒꯤ ꯃꯅꯨꯡꯗ ꯁꯦꯝꯄꯜ 2,508 ꯇꯦꯁ ꯇꯧꯕꯗ 358 ꯄꯣꯖꯤꯇꯤꯚ ꯑꯣꯏꯕ ꯊꯦꯡꯅꯗꯨꯅ ꯄꯣꯖꯤꯇꯤꯚꯤꯇꯤ ꯔꯦꯠ ꯆꯥꯗ 14.3 ꯌꯧꯈ꯭ꯔꯦ꯫ ꯁ꯭ꯇꯦꯠ ꯑꯁꯤꯒꯤ ꯑꯄꯨꯟꯕ ꯄꯣꯖꯤꯇꯤꯚ ꯑꯣꯏꯈꯤꯕ ꯃꯤꯒꯤ ꯃꯁꯤꯡ 1,28,231 ꯌꯧꯗꯨꯅ ꯑꯦꯛꯇꯤꯚ ꯀꯦꯁ 2,004ꯗ ꯂꯩꯔꯤ ꯍꯥꯏꯅ ꯀꯣꯚꯤꯗ-19 ꯀꯃꯟ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯁ꯭ꯇꯦꯠ ꯑꯁꯤꯒꯤ ꯑꯣꯏꯅ ꯍꯧꯈꯤꯕ ꯄꯨꯡ 24 ꯑꯁꯤꯗ ꯀꯣꯚꯤꯗꯅ ꯃꯔꯝ ꯑꯣꯏꯗꯨꯅ ꯃꯤ ꯁꯤꯈꯤꯕꯒꯤ ꯔꯤꯄꯣꯔꯠ ꯑꯃꯠꯇ ꯂꯩꯇꯦ꯫ ꯃꯔꯝ ꯑꯁꯤꯅ ꯂꯥꯏꯆꯠ ꯑꯁꯤꯅ ꯂꯩꯈꯤꯗꯕ ꯃꯤꯒꯤ ꯃꯁꯤꯡ 2,015ꯗ ꯑꯗꯨꯃꯛ ꯂꯩꯔꯤ꯫ ꯑꯃꯔꯣꯝꯗ ꯅꯧꯅ ꯃꯤꯑꯣꯏ 145 ꯑꯅꯥꯕ ꯐꯔꯗꯨꯅ ꯗꯤꯁꯆꯥꯔꯖ ꯇꯧꯈꯤꯕꯒ ꯂꯣꯏꯅꯅ ꯍꯧꯖꯤꯛ ꯐꯥꯎꯕꯗ ꯁ꯭ꯇꯦꯠ ꯑꯁꯤꯗ ꯂꯥꯏꯆꯠ ꯑꯁꯤ ꯅꯥꯔꯨꯔꯒ ꯐꯒꯠꯂꯛꯈ꯭ꯔꯕ ꯑꯄꯨꯟꯕ ꯃꯤꯒꯤ ꯃꯁꯤꯡ 1,24,212 ꯌꯧꯗꯨꯅ ꯐꯒꯠꯂꯛꯄꯒꯤ ꯆꯥꯡ ꯆꯥꯗ 96.86ꯇ ꯂꯩꯔꯦ꯫ ꯅꯧꯅ ꯗꯤꯁꯆꯥꯔꯖ ꯇꯧꯈ꯭ꯔꯕꯁꯤꯡ ꯑꯗꯨ ꯍꯣꯝ ꯑꯥꯏꯁꯣꯂꯦꯁꯟꯗꯒꯤ 54, ꯖꯦꯅꯤꯝꯁꯇꯒꯤ 10, ꯀꯣꯚꯤꯗ ꯀꯦꯌꯔ ꯁꯦꯟꯇꯔꯁꯤꯡꯗꯒꯤ 81ꯅꯤ꯫ ꯊꯥ ꯑꯁꯤꯒꯤ 18ꯗ ꯁ꯭ꯇꯦꯠ ꯑꯁꯤꯒꯤ ꯇꯣꯉꯥꯟ ꯇꯣꯉꯥꯟꯕ ꯚꯦꯛꯁꯤꯅꯦꯁꯟ ꯁꯦꯟꯇꯔꯁꯤꯡꯗ ꯃꯤꯑꯣꯏ 6,630 ꯚꯦꯛꯁꯤꯟ ꯀꯥꯞꯈꯤꯕꯒ ꯂꯣꯏꯅꯅ ꯍꯧꯖꯤꯛ ꯐꯥꯎꯕꯗ ꯚꯦꯛꯁꯤꯟ ꯀꯥꯞꯈ꯭ꯔꯕ ꯑꯄꯨꯟꯕ ꯃꯤꯒꯤ ꯃꯁꯤꯡ 24,03,077 ꯌꯧꯈ꯭ꯔꯦ꯫ ꯃꯁꯤꯒꯤ ꯃꯅꯨꯡꯗ 13,69,680ꯅ ꯑꯍꯥꯟꯕ ꯗꯣꯁꯅꯤ, 10,24,129ꯅ ꯑꯅꯤꯁꯨꯕ ꯗꯣꯁꯅꯤ, ꯂꯣꯏꯅꯅ 9,268ꯅ ꯄ꯭ꯔꯤꯀꯣꯁꯅꯔꯤ ꯗꯣꯁ ꯀꯥꯞꯈ꯭ꯔꯕ ꯃꯤꯑꯣꯏꯁꯤꯡꯅꯤ꯫ ꯆꯦꯔꯣꯜ ꯑꯁꯤꯒꯤ ꯃꯇꯨꯡ ꯏꯟꯅ ꯖꯦꯅꯤꯝꯁ ꯍꯣꯁꯄꯤꯇꯥꯜꯗ ꯀꯣꯚꯤꯗ ꯂꯥꯌꯦꯡꯅꯅꯕ ꯐꯃꯨꯡ 300 ꯂꯩꯕꯒꯤ ꯃꯅꯨꯡꯗ 278 ꯍꯥꯡꯗꯨꯅ ꯂꯩꯔꯦ꯫ ꯔꯤꯝꯁ ꯍꯣꯁꯄꯤꯇꯥꯜꯗ ꯐꯃꯨꯡ 190 ꯂꯩꯕꯒꯤ ꯃꯅꯨꯡꯗ 122 ꯍꯥꯡꯗꯨꯅ ꯂꯩꯔꯦ꯫ ꯏꯝꯐꯥꯜ ꯋꯦꯁ ꯗꯤꯁꯇ꯭ꯔꯤꯛꯇ ꯚꯦꯛꯁꯤꯟ ꯀꯥꯞꯄ ꯌꯥꯔꯕ ꯑꯄꯨꯟꯕ ꯃꯤꯁꯤꯡꯒꯤ ꯆꯥꯗ 74.64ꯗ ꯀꯣꯚꯤꯗ ꯚꯦꯛꯁꯤꯟꯒꯤ ꯑꯍꯥꯟꯕ ꯗꯣꯁ ꯀꯥꯞꯈ꯭ꯔꯦ꯫ ꯀꯛꯆꯤꯡꯗ ꯆꯥꯗ 74.60, ꯖꯤꯔꯤꯕꯥꯝꯗ 71. 86 ꯀꯥꯞꯇꯨꯅ ꯁ꯭ꯇꯦꯠ ꯑꯁꯤꯒꯤ ꯑꯣꯏꯅ ꯚꯦꯛꯁꯤꯟ ꯀꯥꯞꯄꯒꯤ ꯆꯥꯡ ꯈ꯭ꯋꯥꯏꯗꯒꯤ ꯋꯥꯡꯕ, ꯃꯊꯪꯁꯤꯠꯅ ꯑꯍꯥꯟꯕ, ꯑꯅꯤꯁꯨꯕ ꯑꯃꯗꯤ ꯑꯍꯨꯝꯁꯨꯕ ꯗꯤꯁꯇ꯭ꯔꯤꯛꯁꯤꯡ ꯑꯣꯏꯔꯤ ꯍꯥꯏꯅꯁꯨ ꯀꯣꯚꯤꯗ ꯀꯟꯇ꯭ꯔꯣꯜ ꯔꯨꯝꯒꯤ ꯆꯦꯔꯣꯜ ꯑꯁꯤꯅ ꯃꯈꯥ ꯇꯥꯅ ꯈꯪꯍꯜꯂꯛꯂꯤ꯫ ꯃꯤꯔꯦꯞ ꯑꯣꯏꯒꯗꯕ ꯂꯤꯁ ꯄꯨꯔꯒ ꯖꯥꯏꯔꯥꯝ ꯔꯥꯃꯦꯁ ꯏꯝꯐꯥꯜ ꯊꯥꯗꯣꯛꯈ꯭ꯔꯦ꯫ ꯑꯊꯨꯕꯗ ꯀꯪꯒ꯭ꯔꯦꯁꯀꯤ ꯇꯤꯀꯦꯠ ꯂꯥꯎꯊꯣꯛꯂꯕ ꯌꯥꯔꯦ꯫ ꯀꯪꯒ꯭ꯔꯦꯁꯀꯤ ꯃꯤꯔꯦꯞ ꯑꯣꯏꯒꯗꯕ ꯂꯤꯁ ꯄꯨꯔꯒ AICCꯒꯤ ꯁꯦꯅꯤꯌꯔ ꯑꯣꯕꯖꯥꯔꯚꯔ ꯃꯅꯤꯄꯨꯔ ꯖꯥꯏꯔꯥꯝ ꯔꯥꯃꯦꯁ ꯉꯔꯥꯡ ꯏꯝꯐꯥꯜ ꯊꯥꯗꯣꯛꯈ꯭ꯔꯦ꯫ AICCꯒꯤ ꯂꯨꯆꯤꯡꯕꯁꯤꯡ ꯈꯟꯅꯔꯕ ꯃꯇꯨꯡꯗ ꯅꯨꯃꯤꯠ ꯅꯤꯅꯤ ꯍꯨꯝꯅꯤ ꯑꯁꯤꯗ ꯀꯪꯒ꯭ꯔꯦꯁꯀꯤ ꯑꯍꯥꯟꯕ ꯐꯦꯖꯀꯤ ꯇꯤꯀꯦꯠ ꯂꯥꯎꯊꯣꯛꯂꯕ ꯌꯥꯔꯦ꯫ ꯖꯥꯏꯔꯥꯝ ꯔꯥꯃꯦꯁ ꯊꯥ ꯑꯁꯤꯒꯤ 15ꯗ ꯏꯝꯐꯥꯜꯗ ꯊꯨꯡꯂꯈꯤꯕꯅꯤ꯫ ꯃꯍꯥꯛ ꯂꯥꯛꯂꯕ ꯃꯇꯨꯡꯗ ꯀꯪꯒ꯭ꯔꯦꯁꯀꯤ ꯏꯂꯦꯛꯁꯟ ꯀꯦꯝꯄꯦꯟ ꯁꯣꯡ ꯔꯤꯂꯤꯖ ꯇꯧꯈꯤꯕꯅꯤ꯫ ꯃꯈꯥ ꯇꯥꯅ ꯃꯅꯤꯄꯨꯔ ꯄ꯭ꯔꯗꯦꯁ ꯀꯪꯒ꯭ꯔꯦꯁ ꯀꯃꯤꯇꯤ, MPCCꯒꯤ ꯏꯂꯦꯛꯁꯟ ꯀꯃꯤꯇꯤꯒ ꯐꯝꯃꯤꯟꯅꯗꯨꯅ ꯂꯥꯛꯀꯗꯧꯔꯤꯕ ꯃꯤꯈꯜ ꯑꯁꯤꯒꯤ ꯃꯇꯥꯡꯗ ꯀꯨꯞꯅ ꯋꯥ ꯈꯟꯅꯈꯤꯕꯅꯤ꯫ ꯇꯣꯉꯥꯟ ꯇꯣꯉꯥꯟꯕ ꯃꯤꯈꯜꯒ ꯃꯔꯤ ꯂꯩꯅꯅ ꯁꯦꯝꯈꯤꯕ ꯀꯃꯤꯇꯤꯁꯤꯡꯒꯁꯨ ꯃꯤꯐꯝ ꯄꯥꯡꯊꯣꯛꯈꯤ ꯍꯥꯏꯔꯤ꯫ ꯄꯥꯎ ꯑꯁꯤꯅ ꯃꯈꯥ ꯇꯥꯔꯗꯨꯅ ꯍꯥꯏ, ꯊꯥ ꯑꯁꯤꯒꯤ 15ꯒꯤ ꯅꯨꯡꯊꯤꯜ ꯄꯨꯡ 5 ꯇꯥꯕꯗ ꯃꯤꯔꯦꯞ ꯑꯣꯏꯒꯗꯕꯁꯤꯡꯒꯤ ꯑꯦꯄ꯭ꯂꯤꯀꯦꯁꯟ ꯐꯣꯔꯝ ꯂꯧꯕꯒꯤ ꯑꯔꯣꯏꯕ ꯅꯨꯃꯤꯠ ꯑꯣꯏꯈꯤꯕꯅꯤ꯫ ꯃꯤꯔꯦꯞ ꯑꯣꯏꯒꯅꯤ ꯍꯥꯏꯗꯨꯅ ꯑꯦꯄ꯭ꯂꯤꯀꯦꯁꯟ ꯐꯣꯔꯝ ꯂꯧꯔꯒ ꯃꯦꯟꯁꯤꯜꯂꯕ ꯃꯇꯨꯡꯗ ꯄꯤꯁꯤꯜꯂꯛꯈ꯭ꯔꯕꯁꯤꯡ ꯑꯗꯨ ꯀꯦꯟꯗ꯭ꯔ ꯈꯔꯗ ꯃꯁꯤꯡ ꯑꯍꯨꯝ ꯃꯔꯤ ꯁꯨꯕ ꯌꯥꯎꯕꯅ ꯀꯔꯝꯕ ꯃꯤꯑꯣꯏꯗ ꯇꯤꯀꯦꯠ ꯄꯤꯒꯗꯒꯦ ꯍꯥꯏꯕꯗꯨ ꯀꯨꯞꯅ ꯈꯟꯅꯈꯤ꯫ ꯑꯍꯥꯟꯕ ꯐꯦꯖꯀꯤ ꯑꯣꯏꯅ ꯃꯤꯔꯦꯞ ꯂꯥꯎꯊꯣꯛꯅꯕꯒꯤ ꯊꯧꯔꯥꯡ ꯑꯗꯨꯃꯗꯤ ꯆꯞ ꯆꯥꯅ ꯁꯦꯝꯕ ꯂꯣꯏꯈ꯭ꯔꯦ꯫ ꯁꯦꯝꯂꯕ ꯂꯤꯁ ꯑꯗꯨꯃꯁꯨ ꯃꯍꯥꯛꯅ ꯗꯦꯜꯂꯤꯗ ꯍꯟꯈꯤꯕꯗ ꯄꯨꯈ꯭ꯔꯦ꯫ ꯑꯍꯥꯟꯕ ꯐꯦꯖꯀꯤ ꯇꯤꯀꯦꯠ ꯂꯥꯎꯊꯣꯛꯂꯕ ꯃꯇꯨꯡꯗ ꯑꯅꯤꯁꯨꯕ ꯐꯦꯖꯀꯤ ꯑꯣꯏꯅ ꯑꯃꯨꯛ ꯂꯥꯎꯊꯣꯛꯅꯕ ꯁꯦꯝ ꯁꯥꯒꯅꯤ꯫ ꯀꯣꯡꯒ꯭ꯔꯦꯁꯀꯤ ꯑꯣꯏꯅ ꯍꯟꯗꯛꯀꯤ ꯃꯤꯈꯜ ꯑꯁꯤ ꯌꯥꯝꯅ ꯂꯨꯝꯅ ꯂꯧꯏ꯫ BJP ꯂꯩꯉꯥꯛ ꯏꯟꯊꯨꯕ ꯍꯥꯏꯕꯁꯤ ꯃꯈꯣꯏꯒꯤ ꯄꯥꯟꯗꯝꯅꯤ꯫ ꯃꯗꯨꯒꯤꯗꯃꯛꯇ ꯄ꯭ꯔꯤ-ꯄꯣꯜ ꯑꯦꯂꯥꯌꯟꯁꯀꯤ ꯋꯥꯐꯝ ꯑꯁꯤ ꯍꯧꯗꯣꯛꯂꯝꯕꯅꯤ꯫ ꯍꯥꯏꯔꯤꯕ ꯈꯣꯡꯊꯥꯡ ꯑꯁꯤ ꯊꯕꯛꯇ ꯑꯣꯟꯊꯣꯛꯅꯕ ꯍꯧꯖꯤꯛ ꯅꯦꯁꯅꯦꯜ ꯂꯤꯗꯔꯁꯤꯡꯅ ꯀꯟꯅ ꯈꯟꯅꯔꯤ꯫ ꯀꯔꯝ ꯀꯔꯝꯕ ꯄꯣꯂꯤꯇꯤꯀꯦꯜ ꯄꯥꯔꯇꯤꯒ ꯇꯥꯟꯅꯒꯗꯒꯦ ꯍꯥꯏꯕ ꯑꯗꯨ ꯀꯟꯅ ꯄꯥꯎ ꯐꯥꯎꯅꯔꯤ꯫ ꯀꯣꯡꯒ꯭ꯔꯦꯁꯀꯤ ꯃꯤꯠꯌꯦꯡꯗ ꯂꯥꯛꯀꯗꯧꯔꯤꯕ ꯃꯤꯈꯜ ꯑꯁꯤꯒꯤ ꯐꯜ ꯑꯣꯏꯅ ꯄꯥꯔꯇꯤ ꯑꯃꯠꯇꯅ ꯑꯦꯕꯁꯣꯂꯨꯠ ꯃꯦꯖꯣꯔꯤꯇꯤ ꯑꯣꯏꯔꯣꯏ꯫ ꯀꯣꯡꯒ꯭ꯔꯦꯁꯀ ꯆꯠꯃꯤꯟꯅꯕ ꯀꯥꯡꯕꯨꯅ ꯄꯨꯟꯗꯨꯅ ꯂꯩꯉꯥꯛ ꯁꯦꯝꯕ ꯍꯥꯏꯕ ꯑꯁꯤ ꯃꯈꯣꯏꯒꯤ ꯃꯪꯂꯥꯟ ꯑꯣꯏꯔꯦ꯫ ꯇꯉꯥꯏ ꯐꯗ꯭ꯔꯒꯗꯤ BJP ꯂꯩꯉꯥꯛ ꯑꯁꯤꯒ ꯆꯠꯃꯤꯟꯅꯔꯤꯕ ꯄꯣꯂꯤꯇꯤꯀꯦꯜ ꯄꯥꯔꯇꯤ ꯈꯔꯒꯁꯨ ꯄ꯭ꯔꯤ-ꯄꯣꯜ ꯑꯦꯂꯥꯌꯟꯁꯀꯤ ꯋꯥꯐꯝꯗ ꯅꯠꯇꯅ ꯃꯤꯈꯜ ꯃꯇꯨꯡꯗ ꯄꯨꯟꯅ ꯆꯠꯃꯤꯟꯅꯕꯒꯤ ꯄꯥꯎ ꯐꯥꯎꯅꯕꯁꯨ ꯍꯧꯔꯦ ꯍꯥꯏꯔꯤ꯫ ꯂꯥꯛꯀꯗꯧꯔꯤꯕ ꯃꯤꯈꯜ ꯑꯁꯤꯗ ꯀꯣꯡꯒ꯭ꯔꯦꯁꯀꯤ ꯑꯣꯏꯅꯗꯤ ꯁꯤꯠ 60ꯃꯛ ꯃꯤꯔꯦꯞ ꯊꯥꯗꯣꯛꯅꯕꯒꯤ ꯄ꯭ꯂꯥꯟ ꯇꯧꯔꯒꯁꯨ ꯊꯥꯗꯣꯛꯄ ꯉꯝꯂꯣꯏꯗꯕ ꯂꯩꯕꯅ ꯄ꯭ꯔꯤ-ꯄꯣꯜ ꯑꯦꯂꯥꯌꯟꯁ ꯇꯧꯗꯨꯅ ꯁꯤꯠ ꯁꯤꯌꯔꯤꯡ ꯇꯧꯅꯕꯒꯤ ꯃꯇꯥꯡꯗ ꯀꯟꯅ ꯀꯣꯛ ꯊꯥꯗꯅꯔꯤ ꯍꯥꯏꯅꯁꯨ ꯄꯥꯎ ꯑꯁꯤꯅ ꯃꯈꯥ ꯇꯥꯅ ꯍꯥꯏꯔꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫